ꯁꯤꯗ ꯂꯩꯔꯦ꯫ ꯀꯔꯤ ꯍꯥꯏ? Hello everyone, good morning. ꯑꯍꯥꯟꯕꯃꯛꯇꯗ ꯃꯌꯥꯝꯕꯨ ꯏꯀꯣꯛ ꯅꯣꯟꯅ ꯈꯨꯔꯨꯝꯖꯔꯤ꯫ ꯇꯨꯡꯗ ꯃꯃꯥꯁꯨ ꯑꯛꯇꯥꯗ ꯐꯣꯟ ꯇꯧꯔꯛꯑꯦꯕꯀꯣ꯫ ꯑꯩꯈꯣꯏꯒꯤ ꯗꯣꯟꯆꯥꯗꯣ, ꯃꯥꯗꯣ ꯃꯁꯥ ꯈꯔ ꯉꯝꯗꯦ, ꯃꯥꯒꯤ ꯍꯤꯗꯥꯛ ꯂꯧꯕ ꯂꯥꯛꯏꯅꯀꯣ꯫ ꯑꯩꯈꯣꯏ ꯌꯨꯝꯒ ꯑꯗꯨꯝ ꯂꯝꯕꯤ ꯊꯣꯛꯄ ꯍꯥꯏꯇꯥꯔꯦꯅꯦ꯫ ꯑꯗꯣ ꯑꯩꯈꯣꯏꯗꯁꯨ ꯆꯪꯉꯝꯒꯦꯅ ꯐꯣꯟ ꯇꯧꯔꯛꯑꯦꯕꯀꯣ꯫ ꯑꯉꯥꯡꯁꯨ ꯎꯅꯤꯡꯉꯦꯅꯀꯣ꯫ ꯃꯣꯏꯗꯣ ꯑꯉꯥꯡ ꯌꯥꯝ ꯅꯨꯡꯁꯤꯌꯦꯕꯀꯣ꯫ ꯑꯩꯉꯣꯟꯗ ꯍꯦꯟꯅ ꯑꯉꯥꯡꯗ ꯏꯝꯄꯣꯔꯇꯦꯟ ꯄꯤꯈ꯭ꯔꯦꯕꯀꯣ ꯍꯧꯖꯤꯛꯇꯤꯀꯣ꯫ ꯃꯆꯥꯅꯨꯄꯤꯗꯩ ꯍꯦꯟꯅ ꯃꯁꯨꯅ ꯍꯦꯟꯅ ꯅꯨꯡꯁꯤꯈ꯭ꯔꯦꯕꯀꯣ꯫ ꯑꯗꯣ ꯂꯝꯕꯤ ꯊꯣꯛꯄꯅꯦ, ꯂꯥꯛꯀꯦ, ꯑꯉꯥꯡꯁꯨ ꯎꯅꯤꯡꯉꯦꯅ ꯑꯗꯨꯃꯥꯏꯅ ꯍꯥꯏꯔꯛꯑꯦꯕꯀꯣ꯫ ꯑꯗꯨꯗꯤ ꯃꯃꯥ, ꯑꯩ ꯆꯥꯛ ꯍꯥꯞꯄꯝꯃꯒꯦ꯫ ꯃꯣꯏ ꯑꯌꯨꯛꯇ ꯑꯃꯐꯥꯎ ꯂꯥꯛꯇꯦꯕꯀꯣ, ꯆꯥꯛꯁꯨ ꯑꯃꯐꯥꯎ ꯆꯥꯗꯦꯕ꯫ ꯃꯣꯏ ꯄꯄꯥꯒ ꯃꯥꯒ ꯂꯥꯛꯄꯁꯦ ꯁꯟꯗꯥꯗ ꯍꯦꯛ ꯍꯦꯛ ꯂꯥꯛꯑꯦꯕꯀꯣ꯫ ꯄꯄꯥꯗꯣ ꯁ꯭ꯀꯨꯜ ꯂꯩꯕꯅꯤꯅ ꯍꯥꯏꯗꯤ ꯌꯥꯝ ꯕꯤꯖꯤ ꯑꯣꯏꯌꯦꯕꯀꯣ꯫ ꯑꯗꯨꯗꯨꯅ ꯆꯥꯛꯁꯨ ꯑꯃꯐꯥꯎ ꯆꯥꯗꯦ, ꯉꯁꯤꯗꯤ ꯆꯥꯛ ꯆꯥꯔꯒ ꯍꯜꯂꯣ ꯍꯥꯏꯅ ꯑꯗꯨꯃꯥꯏꯅ ꯍꯥꯏꯈꯤꯕꯅꯦꯕꯀꯣ꯫ ꯍꯥꯏꯅꯀꯣ ꯑꯩ ꯍꯁꯕꯦꯟꯗ ꯐꯣꯟ ꯇꯧꯔꯦꯕ ꯑꯩꯅ, "ꯃꯃꯥ ꯍꯣꯏꯗꯣ ꯂꯥꯛꯀꯅꯤ, ꯉꯥ ꯈꯔ ꯂꯩꯕꯤꯔꯛꯑꯣ" ꯍꯥꯏꯅꯀꯣ꯫ ꯑꯗꯣ ꯑꯩ ꯍꯁꯕꯦꯟꯁꯨ ꯃꯥꯗꯣ ꯍꯧꯖꯤꯛ ꯂꯂꯥꯡꯗ ꯂꯩ ꯍꯥꯏꯌꯦꯕꯀꯣ꯫ ꯑꯗꯣ ꯃꯥꯁꯨ ꯉꯥꯏꯍꯥꯛ ꯂꯩꯔ ꯂꯥꯛꯑꯅꯦꯕꯀꯣ꯫ ꯑꯗꯣ ꯊꯣꯡꯒꯥꯟꯗꯒꯤ ꯉꯥ ꯑꯗꯨꯝ ꯂꯩꯗꯣꯏꯅꯦ꯫ ꯑꯩꯈꯣꯏ ꯊꯣꯡꯒꯥꯟꯗ ꯑꯗꯨꯝ ꯉꯥ ꯌꯣꯟꯕ ꯑꯗꯨꯝ ꯂꯥꯛꯑꯦꯕꯀꯣ꯫ ꯑꯗꯩꯗꯤ ꯂꯩꯔꯒ ꯉꯥ ꯊꯣꯡꯉꯒꯀꯣ ꯊꯝꯃꯒꯦꯕꯀꯣ꯫ ꯑꯗꯣ ꯃꯣꯏ ꯂꯥꯛꯑꯒ ꯑꯗꯨꯝ ꯆꯥꯃꯤꯟꯅꯅꯕꯒꯤꯅꯦ꯫ ꯃꯣꯏꯁꯦ ꯅꯍꯥꯟꯈꯩ ꯑꯗꯨꯝ ꯍꯥꯏꯗꯤ ꯁꯟꯗꯥ ꯁꯟꯗꯥꯗ ꯑꯗꯨꯝ ꯂꯥꯛꯑꯦꯕꯀꯣ꯫ ꯑꯌꯨꯛꯇ ꯂꯥꯛꯄ ꯑꯃꯐꯥꯎ ꯌꯥꯎꯗꯦꯕ, ꯈꯪꯕ꯭ꯔꯥ? ꯊꯕꯛꯇꯣ ꯁꯪꯗꯦ ꯍꯥꯏꯅꯀꯣ, ꯊꯕꯛ ꯁꯪꯅꯗꯕꯅꯤꯅꯅꯦ꯫ ꯄꯄꯥꯗꯣ ꯁ꯭ꯀꯨꯜ ꯆꯠꯄꯅꯤꯅ꯫ ꯑꯗꯣ ꯉꯁꯤꯗꯤ ꯏꯅꯥꯎꯅꯨꯄꯤꯒ ꯃꯃꯥꯒ ꯂꯥꯛꯀꯅꯤ ꯍꯥꯏꯕꯀꯣ꯫ ꯉꯁꯤꯗꯤ ꯍꯧꯖꯤꯛꯁꯦ ꯄꯨꯡ 9:30 ꯑꯗꯨꯃꯥꯏꯅ ꯇꯥꯔꯦꯕꯀꯣ꯫ ꯌꯧꯕꯨꯗꯤ ꯌꯧꯔꯛꯇ꯭ꯔꯤꯑꯕ ꯃꯣꯏꯀꯣ꯫ ꯑꯗꯣ ꯉꯁꯤꯗꯣ ꯂꯥꯛꯀꯅꯤ ꯍꯥꯏꯌꯦ, ꯑꯉꯥꯡꯁꯨ ꯎꯅꯅꯤꯡꯉꯦ, ꯂꯝꯕꯤ ꯊꯣꯛꯄꯅꯤꯅ ꯑꯗꯨꯝ ꯆꯪꯉꯝꯒꯦ ꯍꯥꯏꯅꯀꯣ꯫ ꯑꯗꯣ ꯑꯩꯅ ꯂꯥꯛꯑꯣ ꯍꯥꯏꯅ ꯍꯥꯏꯈ꯭ꯔꯕ꯫ ꯉꯁꯤꯗꯤ ꯃꯃꯥ ꯍꯣꯏ ꯂꯥꯛꯑꯅꯤ꯫ ꯕ꯭ꯂꯣꯒꯁꯦ ꯐꯖꯅ ꯃꯈꯥ ꯇꯥꯅ, ꯃꯌꯥꯝ ꯕ꯭ꯂꯣꯒꯁꯦ ꯃꯈꯥ ꯇꯥꯅ ꯀꯟꯇꯤꯅ꯭ꯌꯨ ꯌꯦꯡꯕꯤꯌꯨ꯫ ꯑꯩ ꯍꯁꯕꯦꯟꯁꯨ ꯂꯥꯛꯑꯦꯕꯀꯣ꯫ ꯆꯪꯉꯛꯀꯦ꯫ ꯉꯔꯥꯡꯁꯦ ꯂꯩꯕꯥꯛ ꯊꯥꯗꯔꯝꯃꯦꯕꯀꯣ, ꯁꯤꯈꯩꯁꯤꯒ꯫ ꯑꯗꯩꯗꯤ ꯃꯇꯦꯛ ꯑꯃ ꯆꯟꯕ ꯂꯣꯏꯔꯦ, ꯆꯦꯛ ꯀꯔꯤ ꯀꯔꯥ ꯋꯥꯜ ꯈꯥꯖꯤꯟꯕ, ꯃꯇꯦꯛ ꯑꯃ ꯋꯥꯜ ꯈꯥꯖꯤꯟꯕꯗ ꯂꯣꯏꯔꯦꯕꯀꯣ꯫ ꯑꯗꯨꯃꯥꯏꯅ ꯃꯇꯦꯛ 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 ꯇꯧꯔꯒ ꯑꯥ ꯇꯥꯅ ꯈꯥꯗꯣꯏꯅꯦ꯫ ꯑꯩ ꯍꯁꯕꯦꯟ ꯉꯥ ꯂꯥꯛꯄ ꯉꯥꯏꯔꯤ꯫ ꯉꯥꯒꯤ ꯅꯨꯄꯥꯗꯨꯒ ꯐꯣꯟ ꯇꯧꯔꯦꯕꯀꯣ꯫ ꯉꯥ ꯌꯣꯟꯕ ꯅꯨꯄꯥꯗꯅꯤ ꯃꯥꯅ ꯐꯣꯟ ꯇꯧꯔꯤꯁꯦ꯫ ꯀꯩ ꯍꯥꯏꯅꯣ? ꯉꯥ ꯂꯥꯛꯇꯦ ꯍꯥꯏꯔꯣ? ꯀꯩꯒꯤ? ꯉꯁꯤꯗꯤ ꯃꯥꯁ, ꯃꯥꯁ ꯀꯥꯏꯅ ꯂꯥꯎꯕ ꯑꯝꯇ ꯇꯥꯗꯦ꯫ ꯇꯧꯕ ꯆꯥꯂꯦ꯫ ꯉꯥ ꯌꯣꯟꯕ ꯂꯥꯛꯄꯗꯣ ꯉꯥꯏꯔꯗꯤ ꯊꯦꯡꯉꯅꯦꯅꯀꯣ ꯑꯩ ꯍꯁꯕꯦꯟ ꯆꯠꯈꯔꯦ꯫ ꯄꯣꯏꯂꯥꯄꯨꯜꯗꯩ ꯑꯣꯏꯅ ꯉꯥ ꯂꯧꯔꯛꯑꯒꯦ ꯍꯥꯏꯅ꯫ ꯑꯩꯁꯨ ꯆꯪꯉꯒꯦ ꯃꯌꯥꯝ ꯑꯗꯨꯗꯤ꯫ ꯃꯌꯥꯝ ꯆꯥꯛ ꯊꯥꯡꯒꯠꯂꯦ꯫ ꯁꯣꯝꯒꯤꯁꯤꯅ ꯑꯉꯥꯡꯒꯤꯅꯦꯕꯀꯣ, ꯑꯗꯨꯒ ꯁꯤꯒꯩꯁꯤꯅ ꯑꯩꯈꯣꯏꯒꯤꯅꯦ꯫ ꯆꯥꯛ ꯊꯣꯡ ꯊꯣꯡꯅ ꯃꯌꯥꯝ ꯉꯥ ꯂꯥꯛꯄ ꯉꯥꯏꯕꯅꯦꯕꯀꯣ꯫ ꯑꯩ ꯍꯁꯕꯦꯟꯁꯨ ꯃꯥꯁꯨ ꯉꯥ ꯂꯩꯕ ꯆꯠꯈꯤ ꯍꯥꯏꯅ ꯆꯠꯈꯤꯕꯗꯣ, ꯉꯁꯤꯁꯦ ꯉꯥ ꯑꯆꯧ ꯑꯆꯧꯕꯗꯩ ꯀꯛꯑꯒ ꯆꯥꯔꯗꯤ ꯍꯥꯎꯋꯤꯗꯅꯀꯣ꯫ ꯑꯗꯣ ꯐꯪꯗꯦ ꯍꯥꯏꯌꯦ ꯉꯥꯗꯣ, ꯃꯆꯥ ꯃꯆꯥꯗꯩ ꯃꯆꯥ ꯃꯆꯥ ꯐꯪꯉꯦꯀꯣ꯫ ꯂꯩꯁꯜꯂꯛꯑꯣꯔꯥ ꯍꯥꯏꯅ ꯍꯪꯉꯦꯕꯀꯣ꯫ ꯑꯩꯅ ꯑꯗꯨꯝ ꯂꯩꯁꯜꯂꯛꯑꯣ ꯍꯥꯏꯅ, ꯀꯩꯗꯧꯗꯣꯔꯤ ꯍꯥꯏꯅꯀꯣ꯫ ꯂꯥꯛꯊꯣꯛꯇꯅ ꯂꯥꯛꯄꯁꯤꯗꯀꯣ ꯗꯥꯎ ꯌꯥꯗꯦ ꯃꯣꯏꯁꯨ ꯉꯁꯤꯗꯤ꯫ ꯑꯩ ꯑꯥꯂꯨ ꯀꯔꯤ ꯀꯔꯥ ꯁꯦꯝꯒꯠꯈꯤꯒꯦ꯫ ꯃꯌꯥꯝ ꯑꯉꯥꯡꯒꯤ ꯆꯥꯛꯁꯦ ꯇꯛꯈꯥꯏꯔꯒ ꯄꯨꯔꯛꯑꯦꯕꯀꯣ꯫ ꯆꯥꯛ ꯄꯤꯖꯔꯒꯦ ꯑꯉꯥꯡ ꯑꯃꯨꯛ꯫ ꯑꯗꯣ ꯃꯤ ꯈꯔ ꯑꯃꯅꯗꯤ ꯌꯦꯔꯨꯝ ꯄꯤꯖꯅꯨ, ꯑꯉꯥꯡ ꯃꯔꯣꯟ ꯊꯣꯛꯑꯣꯏ ꯍꯥꯏꯅ ꯍꯥꯏꯌꯦꯕꯀꯣ꯫ ꯑꯗꯣ ꯗꯥꯛꯇꯔꯅꯗꯤ ꯌꯦꯔꯨꯝ ꯄꯤꯖꯧ, ꯑꯉꯥꯡꯒꯤ ꯕ꯭ꯔꯦꯟ ꯐꯩ, ꯃꯁꯥ ꯐꯩ, ꯌꯦꯔꯨꯝ ꯄꯤꯖꯧ ꯍꯥꯏꯅ ꯍꯥꯏꯌꯦꯕꯀꯣ꯫ ꯑꯗꯨꯗꯨꯅ ꯑꯩꯗꯤ ꯑꯗꯨꯝ ꯅꯨꯡꯇꯤꯒꯤ ꯄꯤꯖꯗ꯭ꯔꯁꯨ ꯃꯔꯛ ꯃꯔꯛꯇ ꯑꯗꯨꯝ ꯄꯤꯖꯩꯌꯦꯕ ꯑꯉꯥꯡꯁꯦꯀꯣ꯫ ꯀꯔꯤ ꯍꯥꯏꯅꯣꯅꯦ? ꯀꯔꯤ ꯍꯥꯏꯅꯣꯅꯦ? ꯕꯕꯣꯛ ꯃꯇꯣꯟꯅ ꯀꯦꯛ ꯄꯤꯖꯔꯛꯏꯔꯣ ꯅꯉꯣꯟꯗ? ꯃꯝ ꯃꯝ ꯄꯤꯖꯔꯛꯏꯕ ꯕꯕꯣꯛ ꯃꯇꯣꯟꯅ? ꯍꯥꯎꯕ꯭ꯔꯣꯅꯦ? ꯍꯥꯎꯕ꯭ꯔꯣ ꯀꯦꯛꯇꯣ? ꯅꯪ ꯆꯥꯛ ꯆꯥꯗ꯭ꯔꯣꯃꯤ ꯍꯧꯖꯤꯛ? ꯆꯥꯛ, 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 ꯆꯥꯛ ꯀꯥꯏ ꯑꯣꯟꯒꯦ? ꯉꯁꯤ ꯕꯣꯕꯣꯛ ꯂꯥꯛꯀꯅꯤ ꯍꯥꯏꯌꯦ ꯅꯪ ꯎꯅꯕ꯫ ꯅꯪ ꯎꯅꯕ꯫ ꯅꯪꯁꯦ ꯌꯥꯝ ꯅꯨꯡꯁꯤꯌꯦ ꯍꯥꯏꯌꯦ ꯕꯣꯕꯣꯛꯅ꯫ ꯌꯥꯝ ꯅꯨꯡꯁꯤꯌꯦ, ꯎꯅꯤꯡꯉꯦ ꯍꯥꯏꯌꯦ꯫ ꯃꯨꯁꯨꯗꯣ ꯎꯅꯤꯡꯉꯤꯅꯦ ꯍꯥꯏꯔꯤꯕ꯫ ꯈꯪꯕ꯭ꯔꯣ? ꯈꯪꯕ꯭ꯔꯣ? ꯂꯣꯏ ꯆꯦꯈꯥꯏ ꯂꯣꯏꯔꯦ, ꯆꯥꯗꯅ ꯃꯈꯥꯗ ꯂꯣꯏ ꯊꯥꯗ ꯂꯣꯏꯔꯦ꯫ ꯁꯤ ꯐꯨꯔꯤꯠꯁꯦ ꯑꯩꯅ ꯅꯍꯥꯟ ꯐ꯭ꯂꯤꯞꯀꯥꯔꯠꯇꯩ ꯂꯧꯔꯛꯄꯅꯦꯕ꯫ 18 ꯇꯨ 24 ꯁꯥꯏꯖꯅꯦꯕ ꯑꯩꯅ ꯂꯧꯔꯛꯏꯁꯦ꯫ ꯄꯨꯔꯥ ꯆꯞ ꯆꯥꯈ꯭ꯔꯦ ꯃꯉꯣꯟꯗ꯫ ꯅꯠꯇ꯭ꯔꯥ? ꯅꯠꯇ꯭ꯔꯥ? ꯃꯁꯥꯁꯦ ꯌꯥꯝꯅ ꯇꯣꯅꯣꯏ ꯇꯣꯅꯣꯏ ꯂꯥꯎꯏ ꯅꯠꯇ꯭ꯔꯥ, ꯃꯆꯥ? ꯆꯂꯣ, ꯃꯃꯝ ꯆꯥꯔꯁꯤ ꯂꯥꯎ, ꯃꯃꯝ ꯆꯥꯔꯁꯤ ꯂꯥꯎ, ꯆꯂꯣ꯫ ꯂꯦꯞꯄꯨ꯫ ꯂꯦꯞ ꯀꯣꯔꯣ, ꯂꯦꯞ ꯀꯣꯔꯣ꯫ This, this, this. ꯁꯦ, ꯐꯣꯇꯣ ꯀꯥꯞꯁꯤꯁꯦ, ꯐꯣꯇꯣ ꯀꯥꯞꯁꯤꯁꯦ꯫ ꯀꯣ꯫ Smile, please. Smile, please. Smile, please ꯇꯧꯁꯤ꯫ Smile, please. Smile, please. ꯗꯥꯗꯥ꯫ ꯁꯦ, ꯃꯃꯝ, ꯃꯃꯝ, ꯃꯃꯝ ꯆꯥꯎ꯫ ꯃꯃꯝ꯫ ꯁ꯭ꯃꯥꯏꯜ ꯄ꯭ꯂꯤꯖ ꯇꯧꯁꯤ꯫ Smile, please. Smile, please. ꯃꯌꯥꯝ, ꯑꯩ ꯍꯁꯕꯦꯟꯁꯨ ꯍꯜꯂꯛꯑꯦꯕꯀꯣ꯫ ꯑꯗꯣ ꯃꯥꯅ ꯉꯁꯤꯗꯣ ꯃꯣꯡ ꯆꯥꯕ ꯉꯥ ꯂꯩꯍꯧꯗꯦꯅ ꯈꯥꯔꯤꯁ ꯑꯣꯏꯅ ꯂꯧꯔꯒ ꯂꯥꯛꯑꯦꯕꯀꯣ꯫ ꯈꯥꯔꯤꯁꯇꯨꯁꯨ ꯑꯗꯨꯝ ꯆꯥꯎꯋꯦꯕꯀꯣ꯫ ꯑꯗꯣ ꯑꯗꯨꯒꯤꯅꯤ ꯃꯌꯥꯝ ꯃꯃꯥꯅ ꯃꯅꯤꯡꯗ ꯂꯥꯎꯔꯛꯏꯗꯣꯀꯣ꯫ ꯑꯗꯣ ꯉꯥ ꯕꯖꯥꯔ ꯇꯧꯕ ꯍꯧꯒꯠꯈ꯭ꯔꯦ ꯃꯃꯥꯅ ꯍꯧꯖꯤꯛ꯫ ꯑꯩ ꯑꯉꯥꯡ ꯆꯥꯛ ꯄꯤꯖꯕ ꯂꯣꯏꯔꯒ ꯌꯦꯡꯍꯜꯂꯛꯀꯦꯕꯀꯣ꯫ ꯁꯤꯗꯩꯁꯤꯗ ꯉꯁꯤꯗꯤ ꯂꯩꯔꯪꯗ ꯑꯣꯏꯅ ꯃꯥ ꯊꯣꯡꯉꯒꯦ ꯍꯥꯏꯅꯀꯣ, ꯂꯩꯔꯪꯗ ꯑꯣꯏꯅ ꯊꯣꯡꯒꯠꯈ꯭ꯔꯦ ꯃꯃꯥꯅ꯫ ꯑꯗꯣ ꯉꯥꯁꯦ ꯑꯗꯨꯝ ꯆꯥꯎꯋꯦꯕꯀꯣ, ꯍꯥꯎꯗꯧꯗꯤ ꯃꯥꯜꯂꯦ꯫ ꯑꯗꯣ ꯌꯦꯡꯉꯁꯤ ꯃꯌꯥꯝ, ꯕꯖꯥꯔ ꯇꯧꯅꯁꯤꯗ ꯈꯔ ꯑꯃ ꯂꯩꯔꯦ, ꯑꯗꯨꯒ ꯕꯖꯥꯔ ꯇꯧꯈꯠꯇ꯭ꯔꯤꯕ ꯁꯣꯝꯗ ꯈꯔ ꯑꯃꯁꯨ ꯂꯩꯔꯦꯕꯀꯣ꯫ ꯑꯗꯣ ꯃꯃꯥ ꯍꯣꯏꯁꯨ ꯂꯥꯛꯑꯦ ꯃꯌꯥꯝ, ꯃꯃꯥ ꯍꯣꯏꯁꯨ ꯂꯥꯛꯑꯦꯕꯀꯣ, ꯌꯦꯡꯍꯜꯂꯛꯀꯦ꯫ ꯂꯥꯏꯠ ꯊꯥꯜꯂꯣ, ꯂꯥꯏꯠ ꯊꯥꯜꯂꯣ꯫ ꯃꯌꯣ, ꯃꯌꯣ, ꯃꯌꯣ꯫ ꯐꯔꯦꯍꯦ, ꯐꯔꯦ꯫ ꯁꯦ, ꯁꯦ, ꯁꯦ꯫ ꯑꯁ, ꯑꯩꯅ ꯉꯥꯏꯔꯒ ꯚꯤꯗꯤꯑꯣꯒ ꯅꯝꯒꯦ ꯀꯥꯏꯅ ꯇꯧꯔꯒ ꯅꯪꯍꯧꯗ꯭ꯔꯦꯅꯦ꯫ ꯀꯩ ꯅꯪ ꯃꯅꯥ ꯂꯧꯊꯣꯛꯏꯗꯤ? ꯃꯅꯥ ꯂꯧꯊꯣꯛꯏꯗꯤ ꯀꯩꯒꯤ? ꯃꯅꯥ ꯂꯧꯊꯣꯛꯏ ꯀꯩꯒꯤ? ꯃꯅꯥꯗꯣ ꯀꯩꯅꯣ, ꯈꯤꯇꯪ ꯆꯥꯎꯊꯣꯛꯅꯕ ꯑꯩꯅ ꯇꯧꯕ꯫ ꯗꯨꯀꯥꯟꯒꯤ ꯃꯅꯥ ꯑꯝꯇ ꯁꯤ ꯌꯥꯗ꯭ꯔꯦ, ꯄꯤꯛꯃꯟꯈꯤꯅ ꯑꯗꯨ꯫ ꯗꯣꯟꯆꯥ ꯇꯣꯝꯕꯤ ꯂꯥꯛꯑꯦ, ꯗꯣꯟꯆꯥ ꯇꯣꯝꯕꯤ꯫ ꯗꯣꯟꯆꯥ ꯇꯣꯝꯕꯤ꯫ ꯍꯦ, ꯖꯤ, ꯑꯦꯛꯇꯤꯡꯒꯁꯦ ꯌꯥꯝ ꯍꯩꯅꯦ ꯅꯆꯥꯅꯨꯄꯥꯁꯦ꯫ ꯑꯦꯛꯇꯤꯡ ꯍꯩ ꯍꯥꯏꯕ꯫ ꯃꯣꯕꯥꯏꯜꯗ, ꯃꯣꯕꯥꯏꯜ ꯎꯔ ꯎꯔ ꯃꯣꯕꯥꯏꯜꯗ ꯌꯦꯡꯕꯅꯤ ꯃꯥ꯫ ꯃꯣꯕꯥꯏꯜꯁꯤꯒ ꯐꯖꯅ ꯃꯤꯡꯁꯦꯜ ꯌꯦꯡꯉꯖꯥꯠꯅꯤ꯫ ꯃꯤ ꯄꯨꯝꯅꯃꯛ ꯉꯥꯡꯅꯔꯦꯅꯦ꯫ ꯃꯃꯥꯅ ꯄꯨꯔꯛꯑꯦ꯫ ꯂꯥꯏꯠ ꯊꯥꯜꯂꯛꯀꯦ, ꯃꯝ꯫ ꯌꯥꯕ ꯌꯥ꯫ ꯌꯥꯈ꯭ꯔꯦꯅꯦ ꯉꯁꯤꯗꯤ꯫ ꯅꯍꯥꯟ ꯆꯠꯄꯗꯗꯤ ꯋꯥ ꯋꯥ ꯀꯞꯄꯤ ꯅꯠꯇ꯭ꯔꯥ? ꯉꯁꯤꯗꯤ ꯌꯥꯈ꯭ꯔꯦ ꯄꯨꯔꯥ꯫ ꯅꯪꯒꯤ ꯃꯈꯣꯟꯗꯨꯗ ꯇꯥꯍꯜꯂꯣ ꯀꯞꯅꯕ꯫ ꯃꯆꯥꯅꯤ ꯃꯥꯟꯕꯒꯤ ꯇꯨꯡ ꯇꯨꯡ ꯅꯨꯡꯁꯤꯕ ꯃꯆꯥ꯫ ꯀꯅꯥꯅ ꯍꯧꯏ ꯃꯃꯥꯒꯤ ꯇꯨꯡ ꯇꯨꯡꯗ? ꯀꯅꯥꯅ ꯍꯧꯏ ꯃꯃꯥꯒꯤ ꯇꯨꯡ ꯇꯨꯡꯗ? ꯀꯩꯅꯣ? ꯀꯩꯅꯣ? ꯁꯦꯠ ꯁꯦꯠ ꯇꯧꯗꯅ ꯇꯧꯃꯤꯗ ꯁꯦꯠ ꯁꯦꯠ꯫ ꯌꯥꯔꯣꯏ, ꯌꯥꯔꯣꯏ, ꯆꯠꯄ ꯌꯥꯔꯣꯏ꯫ ꯀꯔꯤ ꯀꯔꯤ ꯄꯨꯔꯛꯀꯦ ꯅꯣꯏꯕꯨ? ꯑꯆꯥꯄꯣꯠ ꯄꯨꯔꯛꯑꯦ꯫ ꯑꯆꯥꯄꯣꯠ ꯄꯨꯔꯛꯑꯦ꯫ ꯁꯦ, ꯅꯣꯏꯕꯨ ꯀꯩ ꯀꯩ ꯄꯨꯔꯛꯀꯦꯅꯦ ꯀꯥꯏ ꯍꯥꯏꯕꯅꯤ꯫ ꯖꯨꯂꯨꯕꯤꯒ ꯅꯪꯅ ꯆꯥꯗꯕ ꯁꯤꯡꯒꯔꯥꯗꯤ ꯆꯥꯏꯗ꯫ ꯒꯨꯂꯥ ꯑꯍꯨꯝ ꯌꯥꯎꯋꯦ, ꯅꯤꯝꯀꯤꯒ ꯌꯥꯎꯔꯛꯄꯅꯦ꯫ ꯂꯩꯍꯜꯂꯨ, ꯂꯩꯍꯜꯂꯨ꯫ ꯑꯗꯨꯒ ꯂꯩꯌꯨ꯫ ꯇꯥꯇꯣꯅ ꯍꯪꯉꯤꯕ ꯃꯃꯥꯗ, "ꯅꯣꯏꯕꯨ ꯀꯔꯤ ꯀꯔꯤ ꯄꯨꯔꯛꯀꯦꯅꯦ?" ꯀꯥꯏ꯫ "ꯅꯣꯏꯕꯨ ꯀꯔꯤ ꯀꯔꯤ ꯄꯨꯔꯛꯀꯦꯅꯦ?" ꯀꯥꯏ ꯄꯣꯠꯅꯤ ꯇꯥꯇꯣꯅ꯫ ꯑꯍꯥꯎ ꯑꯊꯨꯝꯁꯦ ꯃꯌꯥꯝ ꯂꯧꯊꯣꯔꯛꯑꯒꯦ, ꯆꯥꯒ ꯊꯛꯅꯕꯒꯤꯀꯣ꯫ ꯁꯤꯒ ꯔꯣꯁꯒꯨꯂꯥ, ꯑꯗꯨꯒ ꯅꯤꯝꯀꯤ, ꯑꯗꯨꯒ ꯀꯩꯅꯣ ꯁꯤꯒꯩꯁꯤꯒꯦ? ꯀꯩꯅꯣ? ꯑꯣ, ꯁꯤꯡꯒ꯭ꯔꯥ꯫ ꯁꯤꯡꯒ꯭ꯔꯥ ꯂꯩꯔꯦ꯫ ꯁꯤꯡꯒ꯭ꯔꯥꯁꯦ ꯌꯥꯝ ꯍꯥꯎꯗꯧ ꯃꯥꯜꯂꯤ ꯃꯁꯛꯇꯤ, ꯑꯗꯣ ꯆꯥꯔꯒ ꯌꯦꯡꯉꯒꯦ꯫ ꯑꯗꯨꯒ ꯁꯤꯒꯩꯁꯤꯒ ꯀꯩꯅꯣ ꯁꯤꯁꯦ? ꯑꯣ, ꯖꯨꯂꯨꯕꯤ꯫ ꯁꯨꯃꯥꯏꯅ ꯇꯧꯔꯒ ꯆꯥꯔꯛꯑꯒꯦ꯫ ꯍꯥꯎꯗꯧ ꯃꯥꯜꯂꯦ ꯔꯣꯁꯒꯨꯂꯥꯁꯦ꯫ ꯁꯤꯒ ꯄꯨꯔꯤ ꯈꯔ ꯍꯧꯕ ꯂꯣꯏꯖꯔꯦ꯫ ꯁꯨꯃꯥꯏꯅ ꯇꯧꯔꯒ ꯆꯥ ꯊꯛꯂꯛꯑꯒꯦ꯫ ꯑꯩꯈꯣꯏꯗꯒ ꯌꯥꯗ꯭ꯔꯦꯅꯦ꯫ ꯀꯩꯅꯣ ꯕꯣꯜ ꯂꯧꯔꯤꯗꯣ? ꯁꯤ ꯑꯩꯒꯤ ꯕꯣꯜꯅꯤ꯫ ꯁꯤ ꯑꯩꯒꯤ ꯕꯣꯜꯅꯤ ꯍꯥꯏꯌꯨ꯫ ꯀꯃꯥꯏꯅ ꯇꯧꯅꯤ ꯁꯦ? ꯁꯦ, ꯁꯤꯒ ꯂꯥꯛꯑꯣ, ꯁꯤꯒ ꯂꯥꯛꯑꯣ, ꯁꯤꯒ ꯂꯥꯛꯑꯣ꯫ ꯅꯣ ꯍꯥꯏꯌꯨ, ꯅꯣ, ꯅꯣ꯫ ꯅꯣ ꯍꯥꯏꯌꯨ꯫ ꯅꯥ, ꯅꯥ, ꯅꯥ ꯍꯥꯏꯌꯨ꯫ ꯅꯪ ꯕꯥꯏ ꯕꯥꯏ ꯀ ꯍꯩꯔꯗꯥꯏꯅꯦ꯫ ꯕꯥꯏ ꯕꯥꯏ ꯇꯧꯈ꯭ꯔꯣ꯫ ꯕꯥꯏ ꯕꯥꯏ ꯇꯧꯈ꯭ꯔꯣ꯫ ꯕꯥꯏ ꯕꯥꯏ ꯇꯧꯈ꯭ꯔꯣ꯫ ꯕꯥꯏ ꯕꯥꯏ ꯇꯧ, ꯑꯝꯇ ꯕꯥꯏ ꯕꯥꯏ ꯇꯧ꯫ ꯀꯣꯏ ꯆꯠꯂꯁꯤ, ꯕꯥꯏ ꯕꯥꯏ ꯇꯧꯈ꯭ꯔꯣ꯫ ꯍꯔꯥꯎ꯫ ꯁꯥꯟꯅꯅꯤꯡꯉꯤꯅꯦ ꯕꯣꯜꯁꯦ꯫ ꯂꯥꯎ, ꯂꯥꯎ, ꯂꯥꯎ꯫ ꯂꯥ, ꯂꯥ, ꯂꯥ꯫ ꯆꯦꯜꯂꯨ, ꯆꯦꯜꯂꯨ꯫ ꯍꯜꯂꯣ, ꯍꯜꯂꯣ꯫ ꯁꯥꯟꯅꯗꯤ ꯁꯥꯟꯅꯅꯤꯡꯉꯤꯕ ꯐꯣꯟꯁꯦ, ꯈꯪꯕ꯭ꯔꯥ? ꯙꯠ, ꯙꯠ, ꯙꯠ꯫ ꯇꯦ, ꯇꯥ, ꯇꯦ, ꯇꯦ꯫ ꯃꯄꯤꯗ ꯊꯣꯛꯀꯦꯁꯦ, ꯃꯄꯤꯗ ꯊꯣꯛꯀꯦꯁꯦ꯫ ꯃꯄꯤꯗ ꯊꯣꯛꯀꯦ꯫ ꯃꯄꯤꯗ ꯊꯣꯛꯀꯦꯁꯦ꯫ ꯁꯨꯃꯥꯏꯅ ꯇꯧꯅꯤ꯫ ꯀꯥꯎꯗꯧ, ꯃꯈꯣꯡꯅꯁꯨ ꯀꯥꯎ ꯍꯩꯔꯕꯅꯤꯁꯦ, ꯃꯈꯣꯡꯅꯒ ꯕꯣꯜ ꯀꯥꯎꯕ ꯍꯩꯔꯕꯅꯤ꯫ ꯕꯥꯏ ꯕꯥꯏ ꯇꯧ, ꯕꯥꯏ ꯕꯥꯏ ꯇꯧ, ꯕꯥꯏ ꯕꯥꯏ ꯇꯧ꯫ ꯃꯈꯣꯡꯅꯁꯨ ꯀꯥꯎ, ꯃꯈꯣꯡꯅꯁꯨ ꯀꯥꯎ, ꯃꯈꯣꯡꯅꯁꯨ ꯀꯥꯎ꯫ ꯕꯥꯏ ꯕꯥꯏ꯫ ꯁꯦ, ꯃꯈꯣꯡꯅꯁꯨ ꯀꯥꯎꯈ꯭ꯔꯁꯦ꯫ ꯃꯈꯣꯡꯅꯁꯨ ꯗꯦ, ꯃꯈꯣꯡꯅꯁꯨ ꯇꯤꯡ ꯇꯤꯡ ꯇꯧꯕꯗꯣ ꯇꯧꯕ꯭ꯔꯣ? ꯑꯗꯣ ꯅꯪ ꯄꯝꯅ ꯄꯨꯊꯣꯛꯇ꯭ꯔꯣ ꯑꯥ ꯇꯥꯟꯅꯒ? ꯕꯥꯏ ꯕꯥꯏ꯫ ꯃꯥ ꯉꯝꯗꯦ, ꯃꯥ꯫ ꯌꯥꯝ ꯄꯝꯕ ꯉꯝꯗꯦ, ꯃꯥ꯫ ꯂꯥꯏ, ꯂꯥꯏ, ꯂꯥꯏ꯫ ꯃꯥ ꯁꯝꯅ꯫ ꯏꯁꯨ ꯅꯤꯄꯥꯁꯦ ꯎꯅꯤꯡꯕꯅ ꯀꯩꯅꯣ ꯈꯥꯡ ꯉꯝꯗꯦ ꯗꯦ꯫ ꯃꯣꯕꯥꯏꯜꯁꯤꯒ ꯀꯨꯝꯍꯩꯗꯣ ꯇꯧꯕꯗꯣ꯫ ꯁꯦ, ꯁꯦ꯫ ꯁꯦ, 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 ꯁꯦ꯫ ꯅꯪꯅ ꯇꯟꯁꯨ ꯄꯨꯊꯣꯔꯛꯑꯦ꯫ ꯇꯣꯡꯉꯝꯕꯤꯗ꯫ ꯑꯉꯥꯡ ꯄꯝꯃꯤ ꯃꯥ꯫ ꯑꯉꯥꯡ ꯄꯝꯕꯗꯒꯤ ꯅꯍꯥꯟ ꯅꯣꯡꯃ ꯂꯥꯛꯇ ꯑꯉꯥꯡꯗꯣ ꯆꯥꯗꯦ꯫ ꯂꯥꯏ ꯈꯨꯔꯨꯝꯕ ꯆꯠꯄꯗ ꯍꯜꯂꯛꯄꯗ ꯑꯉꯥꯡꯗꯣ ꯄꯝꯕ ꯆꯥꯗꯦꯅꯦ꯫ ꯀꯞꯄꯦ꯫ ꯑꯩ ꯂꯥꯛꯑꯣ, ꯂꯥꯛꯑꯣ, ꯆꯠꯁꯤ ꯂꯥꯛꯑꯣ ꯑꯩ꯫ ꯗꯥ꯫ ꯀꯩꯅꯣ? ꯂꯥꯛꯑꯣ꯫ ꯄꯝꯒꯦ, ꯄꯝꯒꯦ, ꯄꯝꯒꯦ꯫ ꯍꯦ, ꯍꯦ, ꯗꯟ, ꯗꯟ, ꯗꯟ꯫ ꯇꯟ ꯄꯨꯔꯛꯀꯦ꯫ ꯌꯦꯡꯒꯦ, ꯅꯪꯒꯤ ꯄꯥꯔꯁꯦꯜꯗꯣ꯫ ꯍꯥꯡꯗꯣꯛꯑꯣ, ꯌꯦꯡꯉꯁꯤ꯫ ꯍꯥꯡꯗꯣꯛꯑꯣ, ꯍꯥꯡꯗꯣꯛꯑꯣ꯫ ꯅꯪ ꯀꯩꯅꯣ ꯑꯃꯨꯕꯇ ꯂꯧꯔꯤꯁꯦ? ꯃꯤꯅ ꯈꯜꯂꯅꯤ ꯅꯪꯁꯦ ꯐꯤ ꯑꯃꯇꯪ ꯑꯗꯨꯝ ꯂꯤꯠꯅ ꯂꯩꯔ ꯃꯥꯜꯂꯦ꯫ ꯅꯠꯇ꯭ꯔꯥ? ꯑꯃꯨꯕꯇꯪ ꯑꯗꯨꯝ ꯂꯧ ꯂꯩꯔꯃꯤꯅ ꯃꯥ ꯃꯤꯅ ꯈꯜꯂꯅꯦꯕ ꯃꯥꯁꯦ ꯑꯃꯨꯕ ꯐꯨꯔꯤꯠ ꯅꯠꯇ꯭ꯔꯗꯤ ꯑꯇꯩ ꯂꯩꯖꯗ꯭ꯔ ꯃꯥꯜꯂꯦꯅ꯫ ꯑꯃꯨꯕ ꯉꯥꯛꯇꯅꯤ ꯃꯥ ꯂꯤꯠꯂꯤꯁꯦ꯫ ꯑꯩꯒꯤꯗꯤ ꯂꯧꯗ꯭ꯔꯕ? ꯄꯄꯥ ꯌꯦꯡꯒꯦ꯫ ꯄꯄꯥ ꯑꯩꯒꯤꯗꯤ ꯍꯥꯏꯌꯨ꯫ ꯅꯪꯒꯤ ꯂꯧꯗ꯭ꯔꯕ? ꯑꯩꯒꯤꯁꯨ ꯂꯩꯕꯤꯌꯨ ꯍꯥꯏꯌꯨ꯫ ꯁꯤ ꯐꯨꯔꯤꯠꯁꯦ ꯑꯩꯅꯅꯦ ꯅꯍꯥꯟ ꯂꯧꯕꯅꯦꯕꯀꯣ, 18 ꯇꯨ 24 ꯁꯥꯏꯖ ꯑꯆꯧꯕ ꯂꯧꯔꯤꯅꯦꯕ, ꯈꯪꯕ꯭ꯔꯥ? ꯆꯥꯎ ꯂꯩ, ꯑꯗꯨ ꯃꯉꯣꯟꯗ ꯆꯞ ꯆꯥ ꯂꯩꯔꯝꯃꯦꯕ꯫ ꯑꯆꯧꯕ ꯑꯣꯏꯅ ꯂꯧꯔꯒ꯫ ꯅꯪ ꯄꯥꯝꯕ ꯂꯧꯖꯔꯣ꯫ ꯃꯉꯣꯟꯗ ꯄꯤꯔꯛꯑꯣ ꯍꯥꯏꯌꯦ꯫ ꯑꯦ, ꯀꯅꯥꯅ ꯄꯤꯅꯣ ꯍꯥꯏ? ꯑꯩꯒꯤꯅꯤ, ꯃꯥ꯫ ꯑꯦ, ꯇꯨꯃꯤꯟ ꯂꯩꯈ꯭ꯔꯦ꯫ ꯃꯥꯏꯅꯦ, ꯃꯥ ꯄꯥꯝꯃꯤꯌꯦ꯫ ꯊꯥꯗꯈ꯭ꯔꯦ꯫ ꯁꯦꯠꯆꯔꯣ꯫ ꯅꯪ ꯈꯣꯡꯒ꯭ꯔꯥꯎ ꯆꯞ ꯃꯥꯟꯅꯩ꯫ ꯑꯩ ꯐꯖꯔꯦ꯫ ꯐꯤꯁꯦ ꯀꯩꯅꯣ ꯇꯧꯏꯅꯦ, ꯅꯪ ꯃꯃꯥꯡꯗ ꯂꯩꯕꯗꯨꯅ ꯍꯦꯟꯅ ꯐꯩꯀꯣ꯫ ꯁꯤꯅ ꯃꯌꯥꯝ ꯗꯣꯟꯆꯥꯒꯤ ꯍꯤꯗꯥꯛ ꯂꯥꯡꯊꯛꯇꯨꯅꯦꯕꯀꯣ, ꯃꯃꯥꯅ ꯂꯩꯔ ꯄꯨꯔꯛꯄꯗꯣ꯫ ꯍꯟꯗꯛ ꯈꯤꯇꯪ ꯊꯥꯡꯒꯠꯄ ꯎꯗꯕ, ꯑꯩ ꯌꯦꯡꯕꯗ ꯊꯣꯛꯇꯦ꯫ ꯊꯥꯡꯒꯠꯇ꯭ꯔꯦ ꯍꯟꯗꯛ꯫ ꯑꯗꯨꯅ ꯑꯉꯥꯡ ꯕꯤꯔꯌꯥꯅꯤ ꯊꯛꯄꯩꯗꯨꯗꯤ ꯌꯦꯡꯉꯦꯕ ꯑꯩꯅꯅꯦ꯫ ꯄꯥꯐꯣꯔ ꯆꯥꯕꯩꯗꯣ꯫ ꯗꯕꯥ ꯊꯥꯡꯒꯠꯄꯩꯗꯣ꯫ ꯑꯉꯥꯡ ꯍꯟꯗꯛ ꯃꯨꯁꯟꯕ ꯑꯗꯨꯃꯥꯏꯅ ꯇꯧꯋꯤ꯫ ꯍꯟꯗꯛ ꯃꯨꯁꯜꯂꯦ ꯃꯥ ꯈꯔ꯫ ꯏꯪꯕ ꯑꯗꯨꯃꯥꯏꯅ꯫ ꯏꯪꯕ ꯑꯗꯨꯃꯥꯏꯅ꯫ ꯌꯨꯝꯗꯒꯤ ꯃꯃꯥꯅ ꯎꯔꯤ ꯑꯄꯥꯛꯄꯤꯗꯣ ꯑꯗꯨꯒ ꯎꯔꯤ ꯃꯆꯥꯗꯣ ꯑꯗꯨꯗꯨꯒ ꯄꯨꯕꯤꯔꯛꯏꯌꯦ꯫ ꯑꯗꯨꯒ ꯁꯤꯅ ꯏꯅꯥꯎꯅꯨꯄꯤꯅ ꯃꯣꯔꯣꯛ ꯑꯆꯥꯔ ꯄꯨꯕꯤꯔꯛꯄꯅꯦ ꯑꯩꯒꯤꯗꯃꯛꯇ꯫ ꯑꯩꯗꯤ ꯃꯣꯔꯣꯛ ꯌꯥꯝ ꯆꯥꯏꯌꯦꯕꯀꯣ꯫ ꯑꯗꯨꯏꯗꯨꯒꯤ ꯁꯤꯅ ꯎꯔꯤ ꯃꯆꯥꯅꯦ꯫ ꯏꯔꯣꯝꯕ ꯆꯥꯕꯒꯤ ꯃꯃꯥꯅ ꯄꯨꯔꯛꯄꯅꯦꯕꯀꯣ꯫ ꯑꯗꯣ ꯁꯤꯅ ꯑꯩꯒꯤ ꯍꯁꯕꯦꯟꯒꯤꯗꯃꯛꯇ ꯄꯨꯔꯛꯄꯅꯤ, ꯌꯦꯅꯝꯁꯦ ꯑꯗꯨꯒ ꯂꯐꯣꯏ꯫ ꯑꯗꯣ ꯍꯧꯖꯤꯛ ꯏꯔꯣꯜꯂꯒꯦ ꯃꯌꯥꯝ꯫ ꯁꯤꯅ ꯃꯌꯥꯝ ꯃꯃꯥꯅ ꯉꯥ ꯊꯣꯡꯕ ꯂꯣꯏꯔꯦ꯫ ꯃꯆꯨꯁꯤꯁꯨ ꯌꯥꯝ ꯐꯖꯔꯦꯕꯀꯣ꯫ ꯑꯗꯨꯒ ꯁꯤꯅ ꯑꯈꯥꯕꯤ ꯑꯃ ꯉꯧꯔꯦ꯫ ꯗꯣꯟꯆꯥ ꯇꯣꯝꯕꯤꯁꯦ ꯀꯥꯟꯅꯗ꯭ꯔꯥ? ꯁꯪꯒꯣꯝꯒ ꯁꯦꯝꯃꯤꯁꯦ ꯎꯕ꯭ꯔꯥ? ꯂꯣꯏ ꯍꯩꯔꯕꯅꯤꯁꯦ꯫ ꯆꯥꯡ ꯀꯌꯥꯝ ꯍꯥꯞꯀꯅꯤ, ꯀꯌꯥꯝ ꯑꯣꯟꯒꯅꯤ, ꯂꯣꯏ ꯍꯩꯔꯕꯅꯤ꯫ ꯑꯥꯗ ꯈꯔꯅꯤ ꯂꯩꯔꯝꯕꯗꯩ ꯃꯥ ꯂꯣꯏ ꯈꯪꯉꯕꯅꯤ ꯍꯧꯖꯤꯛ꯫ ꯎꯕ꯭ꯔꯥ? ꯗꯣꯟꯆꯥ ꯇꯣꯝꯕꯤꯅ ꯅꯪ ꯁꯪꯒꯣꯝ ꯁꯦꯝꯕꯤꯔꯤꯁꯦ? ꯍꯩꯔꯕꯅꯤ, ꯃꯥ ꯂꯣꯏꯅ ꯍꯩꯔꯕꯅꯤ ꯍꯧꯖꯤꯛ꯫ ꯁꯪꯒꯣꯝꯒꯁꯦ ꯍꯥꯞꯈ꯭ꯔꯅꯤ ꯌꯦꯡꯉꯨ꯫ ꯀꯌꯥ ꯍꯥꯞꯇꯣꯏꯅꯣ ꯃꯥ ꯂꯣꯏ ꯈꯪꯕꯅꯤꯁꯦ, ꯂꯣꯏ ꯍꯥꯞꯈ꯭ꯔꯅꯤ ꯃꯥ ꯍꯧꯖꯤꯛ꯫ ꯑꯣ, ꯑꯃ ꯁꯪꯒꯣꯝ ꯉꯥꯏ ꯉꯝꯗ꯭ꯔꯦ ꯑꯗꯨ꯫ ꯖꯥꯡꯅ ꯄꯤꯔꯛꯑꯣ ꯍꯥꯏꯌꯨ꯫ ꯅꯦ ꯇꯧ, ꯅꯦ ꯇꯧ꯫ ꯖꯥꯡꯅ ꯄꯤꯔꯛꯑꯣ, ꯖꯥꯡꯅ ꯄꯤꯔꯛꯑꯣ, ꯅꯠꯇ꯭ꯔꯕ ꯗꯣꯟꯆꯥ ꯇꯣꯝꯕꯤ ꯅꯪ ꯁꯦꯠ ꯁꯦꯠ꯫ ꯃꯃꯝꯗꯣ ꯖꯥꯡꯅ ꯄꯤꯔꯛꯑꯣ ꯍꯥꯏꯌꯨ꯫ ꯃꯃꯝꯗꯣ ꯖꯥꯡꯅ ꯄꯤꯔꯛꯑꯣ ꯍꯥꯏꯌꯨ꯫ ꯊꯛꯅꯤꯡꯉꯗꯤ ꯃꯥꯁꯦ ꯉꯥꯏ ꯉꯝꯗꯦꯕ, ꯉꯥꯏꯕ ꯉꯝꯗꯦꯕ ꯃꯁꯥꯁꯤꯗ꯫ ꯁꯤ ꯕꯇꯜꯁꯦ ꯂꯣꯏ ꯊꯛꯇꯣꯛꯈꯤꯗꯣꯏꯅꯤ, ꯄꯤꯛ ꯊꯟꯅ ꯍꯧꯖꯤꯛ꯫ ꯉꯁꯥꯏꯒꯤ ꯀꯩꯅꯣ, ꯑꯀꯥꯕ ꯀꯩꯅꯣꯗꯣ ꯄꯨꯔꯛꯎꯔꯥ? ꯑꯩ ꯆꯥꯗꯦ꯫ ꯍꯥꯎꯕ꯭ꯔꯥ ꯌꯦꯡꯁꯤ꯫ ꯊꯥꯡꯒꯠꯂꯝꯃ ꯆꯠꯈ꯭ꯔꯦ꯫ ꯀꯩ? ꯊꯥꯡꯒꯠꯂꯝꯃ ꯆꯠꯈ꯭ꯔꯦ ꯍꯥꯏꯕ꯫ ꯑꯩꯗꯤ ꯆꯥꯗꯦ, ꯑꯩꯗꯤ ꯆꯥꯗꯦ ꯍꯥꯏꯕ꯫ ꯀꯩꯅꯣꯅꯦ? ꯀꯥꯎꯊꯣꯛꯎꯔꯤꯕ, ꯏꯕꯥꯅꯤꯗꯤ ꯍꯥꯞꯄꯔꯣꯏꯒꯦ, ꯁꯥꯎꯔꯅꯤ꯫ ꯑꯣ, ꯑꯩꯉꯣꯟꯗ ꯍꯥꯞꯄꯛꯏꯕ? ꯍꯥꯎꯗꯤ ꯍꯥꯎꯕꯅꯤ, ꯈꯤꯇꯪ ꯍꯥꯞꯄꯤꯒꯦ꯫ ꯃꯌꯥꯝ, ꯑꯩꯈꯣꯏ ꯆꯥꯛꯈꯨꯝꯁꯦ ꯈꯤꯇꯪꯗꯤ ꯃꯝꯕꯅꯤ, ꯋꯥꯔꯧꯕꯤꯅꯨ꯫ ꯏꯟꯖꯥꯡꯁꯦ ꯁꯤꯗ ꯂꯩꯔꯦ꯫ ꯆꯥꯔꯦ, ꯃꯍꯥꯎ ꯍꯥꯏꯔꯛꯀꯦ꯫ ꯍꯥꯎꯏ ꯍꯥꯎꯇꯦ꯫ ꯍꯥꯎꯕ꯭ꯔꯥ? ꯍꯥꯎꯕꯅꯦ, ꯍꯥꯎꯋꯦ ꯍꯥꯏꯗꯤ ꯌꯥꯔꯦ꯫ ꯑꯃ ꯍꯧꯒꯠꯂꯒ ꯆꯠꯈ꯭ꯔꯦ, ꯆꯥꯛ ꯆꯥꯔꯝꯕꯗꯩ ꯃꯤ ꯂꯥꯛꯑꯦꯅ꯫ ꯃꯃꯥ ꯍꯣꯏ ꯍꯥꯟꯅ ꯄꯤꯖꯈ꯭ꯔꯦ, ꯑꯗꯨ ꯂꯣꯏꯔ ꯑꯩꯈꯣꯏ ꯀꯣꯟꯅ ꯆꯥꯏꯅꯦꯕꯀꯣ꯫ ꯑꯩꯈꯣꯏꯅ ꯑꯉꯥꯡ ꯆꯪꯍꯧꯔꯒ, ꯑꯗꯣ ꯃꯃꯥ ꯍꯣꯏꯅ ꯑꯃꯨꯛ ꯑꯉꯥꯡ ꯄꯨꯈ꯭ꯔꯦ꯫ ꯑꯩꯈꯣꯏ ꯑꯃꯨꯛ ꯁꯥꯟꯇꯤꯗ ꯆꯥꯍꯧꯔꯒꯦ꯫ ꯄꯨꯟꯅ ꯆꯥꯃꯤꯟꯅꯕ ꯐꯪꯗ꯭ꯔꯦ, ꯑꯉꯥꯡ ꯌꯥꯎꯕꯅꯤꯅ꯫ ꯃꯁꯛꯇꯤ ꯑꯗꯨꯝ ꯐꯖꯕꯅꯤ ꯏꯕꯥꯏꯁꯦꯀꯣ꯫ ꯈꯔ ꯃꯨꯖꯕꯩ ꯋꯥꯅꯤ꯫ ꯃꯥ ꯈꯜꯂꯤꯁꯦ, ꯗꯨꯅꯤꯌꯥꯁꯤꯒ ꯑꯩꯉꯣꯟ ꯍꯦꯟꯅ ꯃꯁꯛ ꯐꯖꯕ ꯃꯤ ꯂꯩꯇ꯭ꯔꯕꯅꯤ꯫ ꯎꯔꯕ? ꯎꯔꯕ? ꯉꯁꯥꯏꯗꯣ ꯂꯣꯏ ꯆꯥꯈ꯭ꯔꯦ ꯂꯦꯒꯗꯣ꯫ ꯍꯥꯞꯄꯧꯔꯥ ꯊꯥꯎꯗꯣ? জালুকটিকে আগে জিগাও না নি, কোৱাৰি বনাইছে, মাল দিয়া না কয়। ꯃꯥ ꯌꯥꯝ ꯄꯥꯝꯕꯅꯤ ꯊꯥꯎꯁꯦ꯫ ꯁꯨꯃꯥꯏꯅ ꯀ꯭ꯔꯦꯝ ꯀ꯭ꯔꯦꯝ ꯂꯥꯎꯅ ꯆꯥꯕꯁꯦ ꯃꯥ ꯌꯥꯝ ꯄꯥꯝꯕꯅꯤ꯫ ꯉꯥ ꯊꯥꯎꯗ ꯍꯥꯞꯄꯧꯔꯥ? ꯃꯥꯏꯗꯃꯛꯇ ꯀꯦꯝꯍꯜꯂꯤꯅꯤ꯫ ꯃꯥꯏꯗꯃꯛꯇ ꯀꯦꯝꯍꯟꯕꯤꯕ꯫ ꯆꯥꯕ ꯋꯥꯔꯥ? ꯍꯥꯎꯏ ꯀꯥꯏꯅ꯫ হেল্ল'। কোন গাড়ী? ঠিক আছে। ꯌꯥꯝ ꯕꯤꯖꯤ꯫ এতিয়া পঠাই দিব নি? এতিয়া কোন জেগাত যাব? ঠিক আছে। ꯃꯌꯥꯝ, ꯑꯉꯥꯡꯁꯨ ꯁꯤꯒꯩꯁꯤꯒ ꯇꯨꯝꯈ꯭ꯔꯦꯕꯀꯣ꯫ ꯃꯃꯥ ꯍꯣꯏ ꯑꯩꯈꯣꯏ ꯗꯣꯟꯆꯥ ꯍꯣꯏꯗ ꯆꯠꯈꯤꯑꯕꯀꯣ, ꯉꯥꯏꯍꯥꯛꯇꯪ ꯀꯣꯏꯊꯣꯛꯄ ꯆꯥꯛ ꯇꯣꯛ ꯂꯣꯏꯕꯒꯤꯅꯦ꯫ ꯑꯩ ꯍꯁꯕꯦꯟꯁꯨ ꯁꯤꯗ ꯇꯨꯝꯅ ꯂꯩꯔꯦ, ꯃꯈꯣꯡꯗꯪ ꯎꯔꯦ꯫ ꯏꯅꯥꯎꯅꯨꯄꯤꯁꯨ ꯆꯠꯄꯒꯤ ꯔꯦꯗꯤꯗ ꯂꯩꯔꯦ꯫ ꯑꯩꯈꯣꯏꯒꯤ ꯃꯥꯃꯣꯒꯤ ꯒꯥꯔꯤꯗꯨꯁꯨ ꯂꯥꯛꯑꯦꯕꯀꯣ꯫ ꯉꯥꯏꯍꯥꯛꯇꯪ ꯏꯕꯥꯅꯤꯁꯦ ꯄꯣꯊꯥꯔꯝꯕꯅꯦꯕꯀꯣ, ꯏꯅꯥꯎꯅꯨꯄꯤꯒ ꯑꯩꯒꯁꯦ꯫ ꯑꯗꯣ ꯑꯗꯨꯏ ꯁꯔꯛꯇꯨꯒ ꯃꯥꯃꯣꯁꯨ ꯂꯥꯛꯁꯜꯂꯦ꯫ ꯃꯥꯃꯣꯏ ꯇꯨꯛꯇꯨꯛꯀꯤ ꯑꯩꯈꯣꯏ ꯒꯥꯔꯤ ꯂꯣꯏ ꯂꯥꯛꯑꯦ꯫ ꯑꯩꯈꯣꯏ ꯒꯥꯔꯤꯁꯤꯡꯁꯨ ꯍꯧꯖꯤꯛ ꯆꯪꯉꯛꯑꯅꯤ ꯁꯤꯒꯩꯁꯤꯒ꯫ ꯃꯃꯥ ꯍꯣꯏꯁꯨ ꯍꯟꯈꯤꯗꯣꯔꯦ꯫ ꯆꯠꯂꯦ, ꯆꯠꯂꯦ꯫ ꯆꯠꯂꯦ, ꯆꯠꯂꯦ꯫ ꯃꯃꯤ꯫ ꯑꯩ ꯅꯨꯡꯉꯥꯏꯇꯦꯅꯦ, ꯇꯨꯝꯍꯧꯔꯤꯅꯦ꯫ ꯆꯣ, ꯆꯣ꯫